ꯃꯥꯁꯨ ꯃꯥꯒꯤ ꯁꯥꯔꯤ꯫ ꯍꯦꯜꯂꯣ ꯃꯌꯥꯝ, ꯃꯌꯥꯝ ꯅꯨꯡꯉꯥꯏꯅꯔꯤꯕ ꯃꯌꯥꯝ? ꯃꯌꯥꯝ ꯉꯁꯤꯒꯤ ꯚꯤꯗꯤꯑꯣꯁꯦ ꯃꯄꯨꯡ ꯐꯥꯅ ꯌꯦꯡꯃꯤꯟꯅꯔꯁꯤ꯫ ꯉꯁꯤꯒꯤ ꯚꯤꯗꯤꯑꯣꯁꯤꯗꯤ ꯌꯦꯡꯉꯨꯁꯦ꯫ ꯉꯁꯤꯗꯤ ꯅꯣꯡꯉꯥꯜꯂꯛꯄꯗꯀꯣ ꯏꯃꯥꯟꯅꯕꯤꯅ ꯁꯨꯇꯤ ꯆꯠꯂꯨꯕꯒꯤꯅꯦ ꯍꯥꯏꯅ ꯒꯤꯐ ꯃꯌꯥꯝ ꯑꯃꯁꯨ ꯐꯪꯉꯦ꯫ ꯑꯁꯤ ꯑꯩꯒꯤ ꯏꯅꯐꯤ ꯑꯃꯁꯨ ꯄꯨꯕꯤꯔꯛꯑꯦ ꯃꯥꯅ, ꯑꯗꯨꯗꯒꯤꯗꯤ ꯆꯥꯅꯕꯒꯤ ꯑꯆꯥꯄꯣꯠ ꯃꯌꯥꯝꯁꯨ ꯄꯨꯕꯤꯔꯛꯑꯦꯕꯀꯣ, ꯄꯥꯄꯔ, ꯍꯋꯥꯏ, ꯕꯣꯔꯤ, ꯑꯗꯩꯗꯤ ꯃꯤꯃꯤꯁꯦ ꯏꯆꯥꯅꯨꯄꯥ ꯌꯥꯝ ꯄꯥꯝꯖꯩꯕꯀꯣ, ꯃꯥꯅ ꯃꯤꯃꯤ ꯄꯨꯕꯤꯔꯛꯑꯦ, ꯂꯦꯕꯨ, ꯑꯗꯩ ꯎ ꯃꯣꯔꯣꯛꯁꯦ, ꯏꯁ, ꯎ ꯃꯣꯔꯣꯛꯁꯤꯗꯤ ꯏꯔꯣꯟꯕ ꯆꯥꯕꯗ ꯍꯥꯎꯗꯣꯔꯕꯅꯤꯀꯣ꯫ ꯑꯗꯣ ꯑꯩꯒꯤꯁꯦ ꯈꯨꯖꯤꯁꯤꯁꯨ ꯌꯥꯝ ꯄꯨꯕꯤꯔꯛꯑꯦ ꯃꯥꯅ, ꯈꯨꯖꯤꯁꯨ ꯄꯨꯕꯤꯔꯛꯑꯦ꯫ ꯑꯗꯨꯗꯒꯤꯗꯤ ꯂꯦꯕꯨꯁꯦ, ꯑꯁꯤꯒꯤ ꯂꯦꯕꯨꯁꯦ ꯑꯩꯈꯣꯏ ꯁꯤꯒ ꯐꯪꯗꯦꯕꯀꯣ꯫ ꯑꯁꯤ ꯌꯥꯝꯅ ꯃꯅꯝ ꯅꯨꯡꯁꯤꯅ ꯍꯥꯎꯗ꯭ꯔꯅꯦ ꯍꯋꯥꯏ ꯊꯣꯡꯕ ꯆꯥꯕꯗ? ꯑꯗ ꯂꯦꯕꯨꯁꯨ ꯄꯨꯕꯤꯔꯛꯑꯦ꯫ ꯎ ꯃꯣꯔꯣꯛꯁꯤꯗꯤ ꯍꯥꯏꯅ ꯀꯥꯟꯅꯗꯦ, ꯑꯩꯈꯣꯏ ꯘꯤ ꯃꯣꯔꯣꯛ ꯃꯅꯝ ꯅꯨꯡꯁꯤꯕꯗꯨꯅꯦꯕꯀꯣ, ꯏꯔꯣꯟꯕ ꯆꯥꯗꯣꯏꯅꯦꯕꯀꯣ꯫ ꯑꯗꯣ ꯌꯦꯡꯉꯨ, ꯏꯅꯐꯤꯁꯦ ꯌꯥꯝꯅ ꯐꯖꯩ꯫ ꯃꯥꯅ ꯄꯣꯔꯛꯏꯁꯦ ꯃꯆꯨꯁꯦ ꯆꯣꯀ꯭ꯂꯦꯠ ꯃꯆꯨꯅꯦꯕꯀꯣ꯫ ꯃꯌꯥꯝꯗꯤ ꯈꯪꯗꯦ, ꯑꯩꯗꯤ ꯌꯥꯝ ꯄꯥꯝꯖꯔꯦ ꯃꯆꯨꯁꯦ꯫ ꯃꯥꯅ ꯚꯤꯗꯤꯑꯣ ꯁꯦꯝꯕꯗꯅꯦ ꯑꯩ ꯏꯜꯂꯣ ꯍꯥꯏꯅ ꯄꯨꯕꯤꯔꯛꯏꯅꯦꯕ ꯃꯥꯅꯀꯣ꯫ ꯃꯄꯥꯟꯁꯦ ꯕꯣꯔꯗꯔꯁꯦ ꯌꯥꯝ ꯐꯖꯔꯦꯀꯣ, ꯃꯥꯅ ꯕ꯭ꯂꯨꯒ ꯋꯥꯏꯠꯀꯅꯅꯦ ꯂꯩ ꯁꯥꯠꯂꯤꯅꯦꯕ꯫ ꯑꯗꯣ ꯁꯥꯏꯠꯇ ꯑꯩꯈꯣꯏꯒꯤ ꯕꯣꯔꯗꯔꯁꯤꯁꯨ ꯃꯣꯏꯔꯥꯡꯒꯁꯨ ꯀꯣꯠꯂꯦꯕꯀꯣ꯫ ꯑꯗꯣ ꯌꯥꯝ ꯐꯖꯔꯦ, ꯑꯩꯗꯤ ꯌꯥꯝ ꯄꯥꯝꯖꯔꯦꯀꯣ꯫ ꯁꯤꯒꯗꯤ ꯃꯤꯇꯩꯒꯤ ꯐꯤꯁꯦ ꯂꯩꯕꯗꯣ ꯈꯨꯗꯣꯡ ꯆꯥꯗꯕꯅꯤꯅꯀꯣ, ꯑꯁꯨꯃꯥꯏꯅ ꯃꯥꯅ ꯏꯅꯐꯤ ꯑꯃ ꯄꯨꯕꯤꯔꯛꯄꯁꯦ ꯌꯥꯝ ꯍꯔꯥꯎꯔꯦ꯫ ꯑꯗꯣ ꯃꯌꯥꯝꯁꯤꯒ ꯑꯩ ꯑꯩꯈꯣꯏꯒꯤ ꯔꯥꯖꯃꯥ ꯊꯣꯡꯒꯦꯅꯅꯦ, ꯔꯥꯖꯃꯥ ꯀꯣꯂꯤ ꯍꯋꯥꯏꯗꯣ ꯑꯩꯅꯅꯦ ꯁꯣꯛ, ꯍꯥꯏꯗꯤ ꯃꯀꯨ ꯈꯣꯛꯇꯕꯤꯗꯅꯦ ꯁꯣꯛ ꯇꯧꯔꯒ ꯊꯣꯡꯉꯦꯕꯀꯣ꯫ ꯑꯗꯨꯗꯣ ꯁꯤꯒ ꯇꯤꯜꯍꯧ ꯆꯅꯝ ꯁꯤꯡ ꯀꯩꯀꯥꯁꯦ ꯉꯧꯔꯒꯅꯦꯀꯣ, ꯉꯁꯥꯏ ꯀꯨꯀꯔꯗ ꯑꯩꯅ ꯀꯣꯂꯤ ꯍꯋꯥꯏ ꯃꯔꯨꯁꯦ ꯍꯥꯟꯅ ꯐꯨꯠꯇꯣꯛꯑꯦꯕꯀꯣ꯫ ꯐꯨꯠꯇꯣꯛꯑꯒꯅꯦ ꯁꯤꯒ ꯁꯣꯛ ꯇꯧꯁꯜꯂꯦ꯫ ꯑꯁꯤꯃꯨꯛ ꯁꯣꯛ ꯇꯧꯁꯜꯂꯒ ꯁꯨꯃꯥꯏꯅ ꯆꯥꯕꯁꯦ ꯍꯥꯎꯏꯀꯣ꯫ ꯃꯥꯅ ꯎꯇꯤ ꯆꯥꯔꯁꯨ ꯌꯥꯏꯀꯣ, ꯑꯗꯣ ꯃꯀꯨ ꯈꯣꯛꯇꯕꯤꯗ ꯁꯨꯃꯥꯏꯅ ꯆꯥꯕꯁꯦ ꯁꯤꯁꯨ ꯌꯥꯝꯅ ꯍꯥꯎꯔꯤ꯫ ꯃꯀꯨꯁꯦ ꯌꯥꯝꯅ ꯐꯩꯌꯦꯅ ꯍꯥꯏꯌꯦꯕꯀꯣ꯫ ꯑꯗꯣ ꯀꯣꯂꯤ ꯍꯋꯥꯏ ꯆꯥꯕꯁꯦ ꯑꯉꯥꯡ ꯌꯥꯝꯅ ꯌꯥꯡꯅ ꯋꯥꯡꯉꯤ ꯍꯥꯏꯅ ꯍꯥꯏ꯫ ꯑꯗꯣ ꯈꯪꯗꯤ ꯈꯪꯗꯦꯀꯣ, ꯑꯣꯏꯔꯝꯕꯁꯨ ꯌꯥꯏ꯫ ꯁꯨꯃꯥꯏꯅ ꯑꯉꯥꯡ ꯌꯥꯝ ꯌꯥꯡꯅ ꯋꯥꯡꯉꯦꯅ ꯍꯥꯏ ꯀꯣꯂꯤ ꯍꯋꯥꯏ ꯆꯥꯕꯁꯦ꯫ ꯑꯁꯤ ꯌꯥꯝꯅ ꯐꯩꯌꯦꯅ ꯍꯥꯏ꯫ ꯑꯗꯣ ꯍꯤꯟꯖꯥꯡꯁꯦ ꯊꯣꯡꯕꯁꯨ ꯂꯣꯏꯔꯦꯕꯀꯣ꯫ ꯍꯤꯟꯖꯥꯡꯁꯦ ꯊꯣꯡꯕ ꯂꯣꯏꯔꯒ ꯑꯩ ꯑꯁꯦ ꯃꯈꯨꯝ ꯈꯨꯝꯖꯤꯜꯂꯒ ꯊꯝꯈ꯭ꯔꯒꯦ꯫ ꯑꯗꯨꯒꯤ ꯃꯇꯨꯡꯗ ꯑꯩꯉꯣꯟꯗ ꯑꯃꯅꯦ ꯑꯣꯔꯗꯔ ꯇꯧꯔꯝꯕ ꯀꯦꯛ ꯑꯃ ꯁꯦꯝꯒꯦ ꯍꯥꯏꯅ ꯇꯧꯔꯤꯅꯦꯕꯀꯣ꯫ ꯌꯥꯝ ꯆꯝꯇꯛꯅ ꯌꯥꯝ ꯌꯥꯡꯅ ꯁꯦꯝꯗꯣꯏꯅꯤ ꯃꯌꯥꯝ꯫ ꯐꯗꯤꯒꯣꯝ ꯃꯇꯝꯅꯤꯅꯀꯣ, ꯐꯗꯤꯒꯣꯝꯁꯨ ꯈꯔ ꯍꯥꯞꯆꯤꯜꯂꯦ ꯍꯋꯥꯏ ꯊꯣꯡꯕꯁꯦ꯫ ꯑꯗꯨꯒ ꯁꯦ ꯊꯥꯡꯗꯔꯒ ꯊꯝꯈ꯭ꯔꯒꯦ꯫ ꯍꯋꯥꯏ ꯊꯣꯡꯕꯁꯦ ꯍꯥꯎꯒꯗ꯭ꯔꯥ ꯍꯥꯎꯔꯣꯏꯗ꯭ꯔꯥ ꯑꯗꯨꯁꯨ ꯈꯔ ꯍꯥꯏꯕꯤꯔꯛꯑꯣ ꯃꯌꯥꯝ꯫ ꯑꯗꯣ ꯎꯇꯤ ꯆꯥꯔꯁꯨ ꯍꯥꯎꯋꯤꯀꯣ, ꯃꯍꯤ ꯂꯥꯡꯇꯛꯅ ꯇꯧꯔꯒ ꯁꯨꯃꯥꯏꯅ ꯊꯣꯡꯕꯁꯦ꯫ ꯅꯪ ꯑꯇꯣꯞꯄ ꯀꯩꯅꯣꯗꯤꯀꯣ, ꯃꯣꯏꯗꯤ ꯔꯥꯖꯃꯥ ꯆꯥꯋꯜ ꯍꯥꯏꯔꯗꯤ ꯂꯣꯏꯔꯦ, ꯍꯔꯥꯎꯖꯔꯦꯕꯀꯣ꯫ ꯑꯁꯤꯒ ꯂꯩꯔꯦꯀꯣ, ꯑꯩꯅ ꯀꯦꯛ ꯁꯥꯕꯒꯤ ꯕꯦꯇꯔꯁꯤꯁꯨ ꯁꯦꯝꯗꯅ ꯂꯩꯔꯦ꯫ ꯑꯗꯣ ꯑꯩꯒꯤ ꯕꯤꯇꯔ ꯃꯦꯆꯤꯟꯗꯣ ꯅꯥꯀꯟ ꯑꯃ ꯇꯦꯛꯑꯕꯅꯤꯅ ꯌꯥꯗ꯭ꯔꯦ꯫ ꯅꯥꯀꯟ ꯑꯃ ꯇꯦꯛꯑꯁꯨꯀꯣ, ꯅꯥꯀꯜ ꯑꯃ ꯇꯦꯛꯈ꯭ꯔꯒꯁꯨ ꯑꯗꯨꯝ ꯅꯥꯀꯟ ꯑꯃꯗꯨꯅ ꯁꯨꯝ ꯌꯥꯝꯅ ꯑꯆꯧꯕ ꯀꯦꯛ ꯅꯠꯇꯕꯅꯤꯅ, ꯄꯤꯛꯇꯛ ꯇꯧꯕ ꯃꯆꯥ ꯑꯃ ꯁꯦꯝꯕꯅꯤꯅꯅꯦꯀꯣ, ꯑꯗꯣ ꯁꯨꯝ ꯌꯥꯅꯕꯒꯤ ꯍꯥꯏꯅ ꯍꯣꯠꯅꯅ ꯁꯤꯅ ꯁꯨꯝ ꯁꯤꯖꯤꯟꯅꯔꯦꯕꯀꯣ꯫ ꯀꯣꯟꯅ ꯃꯊꯪꯗꯗꯤ ꯑꯃ ꯂꯩꯗꯕ ꯌꯥꯔꯔꯣꯏ꯫ ꯑꯗ ꯑꯁꯦ ꯕꯦꯇꯔꯁꯦ ꯁꯨꯃꯥꯏꯅ ꯇꯧꯔꯒ ꯑꯩ ꯍꯥꯞꯆꯤꯜꯂꯦ꯫ ꯍꯥꯞꯆꯤꯜꯂꯒ ꯑꯩ ꯑꯁꯦ ꯕꯦꯀꯤꯡ ꯇꯧꯔꯒꯦ ꯍꯧꯖꯤꯛ, ꯍꯥꯏꯗꯤ ꯃꯩꯗ ꯃꯨꯟꯅꯕꯒꯤ ꯍꯧꯗꯣꯔꯕꯅꯦꯕꯀꯣ꯫ ꯀꯦꯛꯁꯤ ꯌꯥꯝꯅ ꯆꯝꯅ ꯄꯤꯛꯇꯛꯅ ꯇꯧꯅ ꯑꯃ ꯁꯦꯝꯗꯣꯏꯅꯦꯕ, ꯌꯥꯝ ꯆꯝꯇꯛꯅ ꯍꯥꯏꯔꯝꯃꯦꯕꯀꯣ꯫ ꯃꯉꯣꯟꯗ ꯃꯊꯛꯇ ꯗꯦꯀꯣꯔꯦꯁꯟ ꯀꯥ ꯍꯦꯟꯕ ꯍꯥꯞꯄꯤꯔꯛꯀꯅꯨ ꯍꯥꯏꯅ ꯍꯥꯏꯌꯦꯕꯀꯣ꯫ ꯆꯝꯅ ꯁꯨꯝ ꯍꯧꯕꯤꯔꯣ, ꯁꯦꯝꯕꯤꯔꯛꯑꯣ ꯍꯥꯏꯅ꯫ ꯑꯗꯣ ꯀꯦꯛꯀꯤ ꯕꯦꯇꯔꯁꯦ ꯍꯥꯞꯆꯤꯜꯂꯒ ꯑꯩꯅ ꯁ꯭ꯄꯦꯆꯨꯂꯥꯁꯤꯅ ꯍꯥꯏꯐꯦꯠꯇꯪ ꯂꯩꯇꯦꯝ ꯃꯥꯟꯅꯍꯜꯂꯒꯀꯣ, ꯃꯥꯒꯤ ꯇꯦꯞ ꯇꯦꯞ ꯇꯧꯕꯁꯦ ꯌꯥꯝꯅ ꯃꯊꯧ ꯇꯥꯏꯌꯦꯕꯀꯣ꯫ ꯑꯩꯈꯣꯏꯒꯤ ꯁꯤ ꯇꯤꯟꯁꯦ, ꯀꯦꯛꯀꯤ ꯀꯩꯅꯣꯁꯦ, ꯃꯣꯜꯁꯦ ꯁꯨꯃꯥꯏꯅ ꯇꯛ ꯇꯛ ꯇꯧꯔꯒꯀꯣ꯫ ꯑꯗꯣ ꯑꯩ ꯑꯁꯤꯁꯦ ꯑꯩꯒꯤ ꯀꯦꯛ ꯍꯧꯅꯕꯒꯤ ꯄꯥꯇ꯭ꯔꯁꯦ ꯃꯌꯥꯝꯁꯨ ꯁꯨꯝ ꯈꯪꯉꯝꯃꯅꯤ, ꯁꯣꯁꯕꯦꯟ ꯑꯃꯗ ꯀꯣꯟ ꯇꯦꯡꯀꯣꯠ ꯑꯕꯟꯕ ꯑꯃ ꯍꯥꯞꯆꯤꯜꯂꯒ ꯁꯨꯃꯥꯏꯅ ꯇꯧꯔꯒ ꯑꯩ ꯀꯦꯛꯁꯦ ꯃꯨꯟꯅꯕꯒꯤ ꯍꯧꯔꯒꯦꯀꯣ꯫ ꯑꯗꯣ ꯀꯦꯛꯁꯤꯁꯨ, ꯀꯦꯛꯁꯦ ꯁꯦꯝꯃꯦꯀꯣ, ꯁꯦ ꯂꯣꯏꯔꯦꯀꯣ, ꯁꯥꯔꯤꯕꯀꯣ꯫ ꯑꯗꯣ ꯀꯦꯛꯁꯦ ꯉꯥꯏꯍꯥꯛ ꯏꯪꯍꯜꯂꯕ ꯃꯇꯨꯡꯗ ꯑꯩꯁꯦ ꯗꯤꯃꯣꯜ ꯇꯧꯔꯒꯦ꯫ ꯑꯁꯨꯃꯥꯏꯅ ꯇꯧꯅ ꯂꯧꯊꯣꯛꯑꯒ ꯀꯦꯛꯁꯦ ꯑꯃꯨꯛ ꯗꯤꯃꯣꯜ ꯇꯧꯊꯣꯛꯑꯦ꯫ ꯑꯗꯣ ꯀꯦꯛꯁꯦ ꯌꯥꯝ ꯐꯖꯅ ꯃꯨꯟꯗ꯭ꯔꯗꯣ, ꯃꯅꯤꯡꯗ ꯕꯇꯔ ꯄꯦꯄꯔꯁꯦ, ꯕꯇꯔ ꯄꯦꯄꯔꯁꯦ ꯅꯠꯇ꯭ꯔꯁꯨ ꯑꯩꯈꯣꯏ ꯆꯨꯝꯅ ꯁꯨꯝ ꯄꯦꯄꯔ ꯑꯃ ꯊꯥꯔꯒ ꯊꯥꯎ ꯁꯨꯝ ꯇꯩꯁꯜꯂꯒꯁꯨ ꯌꯥꯏꯑꯕꯀꯣ꯫ ꯀꯦꯛꯁꯦ ꯌꯥꯝꯅ ꯁꯣꯐ ꯑꯣꯏꯔꯦꯀꯣ꯫ ꯑꯗꯣ ꯁꯨꯃꯥꯏꯅ ꯇꯧꯔꯒ ꯂꯧꯊꯣꯛꯈ꯭ꯔꯦ꯫ ꯑꯗꯨꯒ ꯁꯤꯁꯦ ꯑꯩ ꯇꯤꯟ, ꯍꯥꯏꯗꯤ ꯂꯦꯌꯔ ꯑꯍꯨꯝꯗ ꯀꯛꯑꯅꯦꯕꯀꯣ, ꯂꯦꯌꯔ ꯑꯍꯨꯝꯗ ꯁꯦꯝꯃꯅꯤ꯫ ꯑꯗꯨꯒ ꯑꯩ ꯑꯁꯤ ꯀ꯭ꯔꯤꯝꯁꯤꯁꯨꯀꯣ ꯃꯇꯝꯗꯤ ꯈꯔ ꯆꯪꯉꯦ, ꯀꯩꯒꯤꯅꯣ ꯍꯥꯏꯗꯤ ꯑꯩꯒꯤ ꯕꯤꯇꯔ ꯃꯦꯆꯤꯟꯁꯦ ꯃꯥꯒꯤ ꯋꯤꯁꯀꯔꯁꯦ ꯑꯃꯈꯛꯇꯪ ꯑꯣꯏꯔꯕꯅꯤꯅꯀꯣ, ꯀ꯭ꯔꯤꯝꯁꯦ ꯁꯦꯝꯃꯛꯄ ꯃꯇꯝꯗ ꯃꯇꯝꯁꯦ ꯌꯥꯝꯅ ꯆꯪꯈ꯭ꯔꯦꯕꯀꯣ꯫ ꯑꯗꯣ ꯁꯨꯃꯥꯏꯅ ꯇꯧꯔꯒ ꯀ꯭ꯔꯤꯝꯁꯦ ꯑꯣꯏꯕ ꯐꯥꯎꯕꯒꯤ ꯑꯩ ꯁꯦꯝꯃꯦ꯫ ꯑꯅꯤꯅ ꯂꯩꯔꯛꯄ ꯍꯥꯏꯗꯨꯒ ꯑꯃꯈꯛꯇꯪꯅ ꯂꯩꯔꯛꯄ ꯍꯥꯏꯁꯤꯒ ꯃꯥꯟꯅꯗꯦꯗꯅꯀꯣ꯫ ꯑꯗꯨꯅ ꯃꯇꯝ ꯌꯥꯝꯅ ꯆꯪꯈ꯭ꯔꯦꯕꯀꯣ꯫ ꯑꯗꯣ ꯑꯗꯨꯃꯛꯄꯨ ꯀ꯭ꯔꯤꯝꯁꯦ ꯐꯖꯅꯁꯨ ꯁꯦꯝꯃꯦ꯫ ꯑꯗꯨꯒ ꯍꯧꯖꯤꯛ ꯀꯦꯛꯁꯦ ꯍꯧꯖꯤꯛ ꯑꯩꯅꯅꯦ, ꯄꯤꯁ ꯑꯍꯨꯝ ꯊꯣꯛꯅ, ꯍꯥꯏꯗꯤ ꯄꯤꯁ ꯍꯥꯏꯗꯤ ꯂꯦꯌꯔ ꯑꯍꯨꯝ ꯊꯣꯛꯅ ꯀꯛꯑꯒ ꯊꯝꯃꯦꯕꯀꯣ ꯁꯤꯁꯦ꯫ ꯑꯗꯣ ꯂꯦꯌꯔ ꯑꯍꯨꯝꯅ ꯀꯛꯑꯒ ꯑꯃꯈꯛ, ꯃꯈꯥ ꯃꯅꯤꯡꯒꯤꯁꯦ ꯈꯔ ꯆꯥꯎꯃꯟꯈ꯭ꯔꯦ, ꯑꯃꯨꯛꯀ ꯑꯃꯨꯛ ꯀꯛꯇꯕ ꯌꯥꯔꯔꯣꯏꯕꯀꯣ꯫ ꯑꯗꯣ ꯁꯨꯃꯥꯏꯅ ꯀꯛꯑꯒ ꯃꯃꯥꯡꯒꯤ ꯚꯤꯗꯤꯑꯣꯗ ꯑꯩꯅ ꯑꯥꯏꯁꯤꯡ ꯇꯧꯕ ꯑꯗꯨꯃꯥꯏꯅ ꯁꯨꯃꯥꯏꯅ ꯇꯧꯅ ꯑꯍꯥꯟꯕꯗꯀꯣ ꯀ꯭ꯔꯝ ꯀꯣꯠ ꯇꯧꯔꯦ꯫ ꯇꯧꯕ ꯂꯣꯏꯔꯒ ꯑꯃꯨꯛꯀ ꯑꯃꯨꯛ ꯍꯧꯖꯤꯛ ꯀ꯭ꯔꯤꯝꯁꯦ ꯖꯥꯡ ꯖꯥꯡ ꯇꯣꯠꯁꯜꯂꯦꯕꯀꯣ꯫ ꯍꯧꯖꯤꯛ ꯀ꯭ꯔꯤꯝꯁꯦ ꯖꯥꯡ ꯖꯥꯡ ꯇꯣꯠꯁꯜꯂꯒ ꯗꯦꯀꯣꯔꯦꯁꯟꯁꯦ ꯄꯤꯛꯇꯛꯅ ꯇꯧꯅ, ꯆꯝꯇꯛꯅ ꯀ꯭ꯔꯤꯝꯁꯤꯅ ꯁꯨꯝ ꯆꯝꯇꯛꯅ ꯇꯧꯔꯦꯕꯀꯣ꯫ ꯏꯪꯊꯝꯊꯥꯅꯤꯅ ꯌꯥꯝꯅꯁꯨ ꯏꯪꯉꯦ, ꯅꯨꯡꯁꯤꯠꯁꯤꯁꯨ ꯄꯪꯁꯤꯠꯇ ꯁꯤꯠꯆꯜꯂꯛꯑꯦꯕꯀꯣ꯫ ꯊꯣꯡꯁꯦ ꯂꯣꯏꯅ ꯂꯣꯟꯁꯤꯜꯂꯁꯨ ꯅꯨꯡꯁꯤꯠꯁꯦ ꯄꯪꯁꯤꯠꯇ ꯁꯤꯠꯂꯤ꯫ ꯑꯁꯨꯃꯥꯏꯅ ꯇꯧꯅ ꯑꯩꯅ ꯗꯦꯀꯣꯔꯦꯁꯟꯁꯦ ꯈꯔ ꯇꯧꯁꯜꯂꯦ꯫ ꯑꯗꯨ ꯃꯊꯛꯁꯤꯒꯁꯨ ꯁꯨꯃꯥꯏꯅ ꯗꯦꯀꯣꯔꯦꯁꯟꯁꯦ ꯈꯔ ꯇꯧꯔꯦ꯫ ꯑꯗꯨꯒ ꯃꯌꯥꯝ ꯑꯃ ꯃꯊꯛꯇ ꯀꯔꯤꯝꯇ ꯏꯒꯅꯨ ꯍꯥꯏꯅ ꯍꯥꯏꯌꯦꯕꯀꯣ꯫ ꯑꯗꯣ ꯏꯍꯟꯗ꯭ꯔꯦꯕ, ꯃꯥꯅꯅꯦ ꯏꯔꯛꯀꯅꯨ ꯍꯥꯏꯅ ꯍꯥꯏꯔꯕꯅꯤꯅ ꯑꯩ ꯏꯗ꯭ꯔꯦ꯫ ꯑꯗꯨꯒ ꯆꯝꯇꯛꯅ ꯇꯧꯅ ꯁ꯭ꯄ꯭ꯔꯤꯡꯀꯜ ꯈꯔ ꯆꯥꯏꯁꯤꯜꯂꯒ ꯃꯊꯛꯁꯤꯗꯁꯨ ꯂꯩ ꯑꯃꯅꯤꯈꯛ ꯊꯣꯛꯆꯜꯂꯒꯅꯦ, ꯑꯁꯨꯝ ꯀꯦꯛꯁꯦ ꯂꯣꯏꯁꯜꯂꯦꯕꯀꯣ꯫ ꯁꯨꯃꯥꯏꯅ ꯇꯧꯅ ꯁ꯭ꯄ꯭ꯔꯤꯡꯀꯜꯁꯦ ꯈꯔ ꯆꯥꯏꯁꯤꯜꯂꯦ ꯃꯌꯥꯝ꯫ ꯃꯥꯅ ꯍꯥꯏꯔꯛꯄꯁꯨ, ꯃꯥꯅꯁꯨ ꯚꯅꯤꯂꯥ ꯐ꯭ꯂꯦꯕꯔꯒꯤ ꯁꯥꯕꯤꯔꯛꯑꯣ ꯍꯥꯏꯅ ꯍꯥꯏꯌꯦꯕꯀꯣ꯫ ꯑꯗꯣ ꯃꯥꯏ ꯐ꯭ꯂꯦꯕꯔꯁꯨ ꯚꯅꯤꯂꯥ ꯐ꯭ꯂꯦꯕꯔꯗ ꯁꯥꯕꯤꯔꯦ꯫ ꯆꯝꯇꯛꯅ ꯇꯧꯅ ꯃꯥ ꯌꯥꯝꯅ ꯍꯔꯥꯎꯖꯔꯦ꯫ ꯁꯨꯃꯥꯏꯅ ꯃꯊꯛꯇꯁꯨ ꯀꯩꯝꯇ ꯏꯍꯟꯗ꯭ꯔꯦ꯫ ꯑꯗꯣ ꯄꯦꯀꯤꯡꯁꯨ ꯇꯧꯔꯦ꯫ ꯗꯤꯗꯤꯁꯨ ꯂꯥꯛꯅꯅꯦ ꯃꯥ ꯀꯦꯛꯁꯨ ꯄꯨꯔꯒ ꯆꯠꯈ꯭ꯔꯦꯕꯀꯣ꯫ ꯑꯗꯣ ꯃꯥ ꯌꯥꯝꯅꯁꯨ ꯍꯔꯥꯎꯔꯦ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯃꯌꯥꯝ꯫ ꯄ꯭ꯂꯤꯖ ꯑꯩꯒꯤ ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ ꯃꯌꯥꯝ꯫ Thank you. ꯕꯥꯏ ꯃꯌꯥꯝ꯫